ꯀꯟꯕꯤꯌꯨ ꯏꯕꯨꯡꯉꯣ, ꯏꯕꯥ ꯏꯆꯥ ꯑꯝꯇ ꯀꯟꯕꯤꯌꯨ꯫ ꯑꯁ, ꯀꯀꯥꯒꯤ ꯁꯦꯜ ꯌꯥꯎꯁꯦ ꯑꯝꯇ ꯄꯤꯗꯣꯏꯅꯤ꯫ ꯑꯗꯣ ꯍꯣꯏꯕ ꯀꯀꯥ, ꯑꯗꯣ ꯌꯥꯝ ꯇꯉꯥꯏ ꯐꯗꯕ꯭ꯔꯣ? ꯇꯉꯥꯏ ꯐꯗꯕ ꯊꯕꯛꯄꯨ ꯉꯁꯤꯗꯤ ꯄꯥꯡꯊꯣꯛꯀꯗꯧꯔꯤꯕꯅꯤ꯫ ꯍꯣꯏꯗ ꯀꯀꯥ, ꯑꯩ ꯋꯥꯁꯨ ꯋꯥꯔꯦ ꯀꯀꯥ, ꯃꯥꯏ ꯉꯥꯛꯆꯔꯒꯦ꯫ ꯍꯣ, ꯑꯗꯨ ꯀꯀꯥ, ꯃꯃꯜꯁꯦ ꯀꯌꯥ ꯀꯃꯥꯏꯅ ꯇꯧꯁꯤꯒꯦ? ꯀꯌꯥ ꯀꯌꯥ ꯍꯥꯟꯅ ꯄꯤꯔꯁꯦ? ꯀꯀꯥ, ꯌꯥꯔꯒꯗꯤ ꯑꯩꯗꯤ ꯂꯨꯄꯥ ꯂꯥꯈ ꯑꯃꯇ ꯍꯥꯟꯅ ꯄꯤꯕꯤꯔꯗꯤꯕ꯫ ꯂꯥꯈ ꯑꯃ? ꯍꯣꯏ꯫ ꯃꯥ ꯂꯥꯈ ꯑꯃ ꯄꯩꯁꯥ ꯄꯤꯊꯣꯛꯁꯤꯉꯥꯏꯗꯅ꯫ ꯀꯀꯥ, ꯌꯥꯝ ꯅꯨꯡꯉꯥꯏꯖꯔꯦ꯫ ꯏꯕꯦꯝꯃ, ꯇꯔꯨꯛꯕꯤ! ꯑꯩ, ꯑꯩ, ꯏꯄꯥ ꯏꯆꯥ ꯂꯥꯏꯅ ꯆꯥꯜꯂꯦ, ꯍꯦ! ꯀꯀꯥꯅ ꯊꯝꯃꯤꯕ ꯁꯦꯟꯐꯝꯁꯤꯡꯗꯨꯗꯒꯤ ꯂꯨꯄꯥ ꯂꯥꯈ ꯑꯃ ꯄꯥꯏꯊꯣꯛꯑ ꯌꯥꯝ ꯄꯨꯊꯣꯛꯂꯣ ꯃꯄꯥꯟꯗ, ꯌꯥꯝ ꯄꯨꯊꯣꯛꯑꯣ꯫ ꯑꯩ, ꯑꯩ, ꯁꯦꯟꯐꯝꯁꯤ ꯂꯧꯊꯣꯛꯑ ꯆꯦꯟꯒꯗꯕꯅꯤ꯫ ꯑꯩ ꯌꯥꯝ, ꯌꯥꯝ ꯁꯥꯊꯤꯕꯅꯤꯀꯣ꯫ ꯍꯣꯏ, ꯀꯀꯥ꯫ ꯉꯥꯏꯈꯣ, ꯅꯪ ꯉꯁꯥꯏ ꯅꯪꯒꯤ ꯃꯃꯤꯡ꯫ ꯑꯩꯗꯤ ꯃꯥꯂꯪꯕ꯫ ꯑꯣ, ꯃꯥꯂꯪꯕ, ꯃꯥꯂꯪꯕ꯫ ꯉꯁꯤ ꯃꯐꯝ ꯊꯦꯡꯅꯗꯕ꯫ ꯍꯦ, ꯏꯕꯨꯡꯉꯣ, ꯁꯤꯗ ꯄꯤꯅꯦ꯫ ꯅꯪ ꯌꯨꯇꯨꯕꯇ ꯄꯨꯊꯣꯔꯛꯑꯣ꯫ ꯀꯀꯥ, ꯀꯅꯥꯅꯣ ꯁꯤꯕꯣ? ꯍꯦ, ꯀꯀꯥꯅ ꯐꯪꯅꯕ ꯊꯤꯔꯛꯀꯅꯤ ꯍꯥꯏꯕ ꯅꯨꯄꯥꯗꯣ ꯃꯥꯅꯤꯅꯦ꯫ ꯑꯁ, ꯑꯁꯤ ꯅꯠꯇ꯭ꯔꯗꯤ ꯑꯝꯇ ꯐꯪꯗ꯭ꯔꯕꯣ? ꯍꯦ, ꯁꯤꯕꯨ ꯀꯩꯗꯧꯔꯒꯦ? ꯑꯩꯒꯤ ꯁꯥꯁꯤꯟꯅꯕ ꯅꯨꯄꯥ ꯑꯣꯏꯔꯁꯨ ꯀꯌꯥ ꯍꯩꯅꯗꯦꯗ꯫ ꯃꯁꯛꯅꯤ ꯀꯥꯏꯅ ꯃꯪꯒꯦꯗ ꯄꯛꯄ ꯎꯐꯛꯁꯦ ꯃꯥꯜꯂꯗꯅ꯫ ꯀꯩꯅꯣ ꯅꯪꯅ ꯍꯥꯏꯁꯤꯡꯗꯣ, ꯍꯥ? ꯃꯤꯅ ꯅꯨꯡꯉꯥꯏꯔꯣꯏꯗꯕ ꯋꯥꯍꯩ ꯋꯥꯇꯥꯗꯣ ꯁꯤꯖꯤꯟꯅꯕ ꯃꯊꯧꯅꯥ ꯃꯔꯤꯁꯦ ꯂꯩꯈ꯭ꯔꯕꯖꯥꯠꯅꯤꯅꯦ꯫ ꯃꯤ ꯃꯉꯥꯅꯦ ꯂꯝꯂꯣꯡ ꯑꯍꯨꯝ ꯐꯥꯎ ꯐꯨꯗꯦꯛꯅꯔꯒ ꯂꯩꯔꯝꯃꯤꯁꯦ꯫ ꯑꯩꯅ ꯀꯗꯥꯏꯗꯒꯤꯅꯣ, ꯀꯔꯤ ꯌꯨꯝ, ꯀꯔꯤ ꯂꯝꯗꯒꯤꯅꯣ ꯍꯪꯕ, ꯌꯨꯝ ꯂꯩꯇꯦ꯫ ꯅꯣꯡꯃꯩ ꯊꯣꯛ ꯊꯣꯛ ꯃꯐꯝꯗ ꯂꯩ ꯍꯥꯏꯕꯗ ꯇꯥꯟ ꯆꯥꯔꯦ ꯄꯨꯔꯛꯏ꯫ ꯍꯌꯦꯡ ꯑꯩꯈꯣꯏ ꯗꯥꯁꯨꯅ ꯂꯪꯗꯟ ꯍꯟꯈ꯭ꯔꯕꯗ ꯑꯩꯈꯣꯏ ꯊꯕꯛ ꯏꯪꯈꯥꯡ ꯁꯨꯅꯅꯕ, ꯌꯨꯝ ꯁꯪꯅꯅꯕ ꯂꯩꯔꯁꯨ ꯌꯥꯏꯗꯅ꯫ ꯃꯌꯨꯝ ꯆꯪꯉꯔꯣꯏꯗꯣꯏꯅ ꯑꯃꯨꯛ ꯍꯦꯟꯅ ꯆꯤꯡꯅꯈ꯭ꯔꯦ ꯀꯀꯥ꯫ ꯆꯠꯍꯟꯈ꯭ꯔꯣꯕ꯫ ꯇꯧꯁꯟꯅꯔꯒ ꯕꯪꯒ꯭ꯂꯥꯗꯦꯁ ꯂꯣꯝꯗꯒꯤ ꯐꯥꯎꯖꯤꯜꯂꯛꯄ ꯑꯣꯏꯔꯝꯗꯅ ꯑꯩꯈꯣꯏ ꯏꯆꯦꯟ ꯆꯦꯟꯅꯅꯤꯀꯣ꯫ ꯃꯥꯂꯪꯕ ꯀꯧꯋꯦ, ꯃꯩꯇꯩꯅꯤ ꯅꯪꯕꯣ꯫ ꯀꯀꯥ, ꯁꯤꯜꯆꯔꯗꯁꯨ ꯁꯦꯅꯥꯄꯇꯤꯗꯁꯨ ꯃꯩꯇꯩꯂꯣꯟ ꯇꯝꯐꯝ ꯂꯩꯔꯀꯥꯟꯁꯤꯗ ꯀꯀꯥꯅ ꯁꯤꯕꯨ ꯊꯥꯖꯅꯤꯅ ꯊꯥꯖꯔꯤꯁꯤꯕꯨ꯫ ꯑꯁ, ꯆꯠꯍꯟꯈ꯭ꯔꯣ ꯃꯤ ꯀꯀꯥ꯫ ꯑꯁꯤꯅ ꯁꯨꯝ ꯁꯥ ꯂꯩꯔꯗꯤꯕ ꯑꯩ ꯏꯁꯤꯡ ꯊꯛꯄ ꯌꯥꯗꯧ ꯃꯥꯟꯗꯦ꯫ ꯀꯩꯅꯣ? ꯇꯥꯆꯧꯅ ꯂꯥꯛꯑꯒ ꯊꯋꯥꯏ ꯅꯨꯡꯉꯥꯏꯔꯣꯏꯗꯧꯕ ꯍꯥꯏꯕ ꯍꯧꯅꯗꯦ꯫ ꯍꯣꯔꯦꯟ ꯇꯥꯆꯧꯅ ꯍꯦꯛ ꯊꯨꯡꯕꯒ ꯑꯩꯒꯤ ꯏꯃꯥ ꯅꯨꯄꯥꯗꯣ ꯀꯗꯥꯏꯅꯣ ꯍꯥꯏꯔꯝꯃꯒꯦ, ꯑꯩꯈꯣꯏꯗꯣ ꯀꯗꯥꯏ ꯊꯤꯔꯨꯕꯒꯦ? ꯑꯣ, ꯑꯩ ꯊꯣꯛꯄꯁꯨ ꯉꯥꯡꯅꯒꯦ꯫ ꯆꯥꯛꯀꯧꯕ ꯅꯣꯡꯉꯥꯜꯂꯒ ꯇ꯭ꯔꯦꯅꯤꯡ ꯆꯠꯈ꯭ꯔꯦ ꯍꯥꯏꯔꯒ ꯂꯣꯏꯔꯦ꯫ ꯍꯥꯏꯔꯣ꯫ ꯁꯤꯒꯤ ꯋꯥꯕꯨ꯫ ꯑꯗꯨ ꯁꯔꯨꯛꯄꯨꯗꯤꯅꯦ, ꯏꯕꯥ ꯏꯆꯥ ꯋꯥ ꯈꯟꯅꯁꯦ꯫ ꯂꯩꯀꯥꯏ ꯂꯩꯕ ꯃꯤꯁꯤꯡꯁꯦ ꯇꯥꯔꯨꯅꯨ, ꯉꯥꯡꯉꯤꯕ ꯁꯩꯕ ꯃꯌꯥꯝꯁꯦ ꯀꯩꯝ ꯇꯥꯔꯨꯅꯨ, ꯌꯦꯡꯉꯨꯅꯨ꯫ ꯈꯪꯉꯦꯗ, ꯃꯥꯒꯤ ꯂꯩꯐꯝꯗꯣ ꯀꯗꯥꯏ ꯊꯝꯁꯤꯒꯦ ꯍꯥꯏꯕ ꯀꯅꯥ? ꯂꯩꯐꯝꯕꯨꯗꯤ ꯏꯔꯥꯏ ꯂꯥꯏꯗ꯫ ꯀꯥꯏ ꯊꯝꯗꯣꯔꯤꯕ? ꯁꯪꯒꯣꯏ ꯃꯆꯤ ꯑꯃꯗ ꯃꯔꯥꯏ ꯀꯨꯟꯖꯅꯤ꯫ ꯃꯤꯁꯤꯕꯣ? ꯁꯤꯕꯨ ꯃꯤ ꯃꯥꯟꯕ꯭ꯔꯣ ꯀꯀꯥ? ꯃꯁꯛꯅꯤ ꯀꯥꯏꯅ ꯌꯣꯡ ꯑꯣꯏ, ꯀꯔꯤ ꯑꯣꯏ꯫ ꯑꯩꯕꯨꯔ ꯌꯣꯡ ꯃꯥꯜꯂꯦ ꯍꯥꯏꯕꯤꯔꯤꯁꯦ? ꯑꯥ, ꯁꯣꯝꯕꯨ꯫ ꯌꯥꯝ ꯃꯥꯟꯕꯅꯤ꯫ ꯀꯀꯥ, ꯁꯣꯝꯗ ꯑꯝꯇ꯫ ꯍꯦ, ꯌꯥꯎꯔꯦ, ꯌꯥꯎꯔꯦ, ꯌꯥꯎꯔꯦ꯫ ꯀꯀꯥ, ꯉꯥꯏꯈꯣ꯫ ꯀꯀꯥ, ꯑꯩꯒꯤ ꯅꯨꯄꯤ ꯁꯥꯗꯣꯏꯁꯤ ꯁꯤꯔꯣ? ꯑꯣ, ꯏꯆꯥ ꯅꯨꯄꯤꯁꯦ ꯃꯃꯤꯡꯅ ꯇꯔꯨꯕꯤ꯫ ꯑꯣ, ꯃꯃꯤꯡꯅ ꯇꯔꯨꯕꯤ, ꯌꯥꯝ ꯐꯖꯩꯅꯦ꯫ ꯑꯗꯨ ꯃꯥꯒꯤꯗꯃꯛꯇꯗꯤ ꯌꯣꯡ ꯑꯃ ꯑꯣꯏꯅ ꯅꯦꯛꯄꯤꯔꯣ, ꯑꯩ ꯌꯧꯖꯔꯒꯦ꯫ ꯁꯤ ꯌꯥꯅꯗꯅ ꯆꯠꯈ꯭ꯔꯣ꯫ ꯐꯥꯒꯤ, ꯐꯥꯒꯤ ꯇꯥꯏꯞꯇ꯫ ꯑꯩꯕꯨ ꯌꯣꯡ ꯃꯥꯜꯂꯤ, ꯀꯔꯤ ꯃꯥꯜꯂꯤ, ꯀꯔꯤ? ꯀꯀꯥ, ꯑꯩ ꯁꯪꯗꯧ ꯃꯥꯟꯗ꯭ꯔꯦ꯫ ꯇꯥꯏ꯫ ꯀꯔꯤꯅꯣ ꯍꯥꯏꯕꯨ? ꯁꯪꯉꯅꯤ ꯂꯥꯛꯑꯒ ꯑꯦꯗꯚꯥꯟꯁ ꯄꯤꯔꯝꯗꯥꯏ ꯃꯇꯝ ꯌꯧꯔꯛꯑꯀꯥꯟꯁꯤꯗꯕꯨ ꯁꯪꯉꯔꯣꯏ ꯍꯥꯏꯔꯤꯁꯤꯕꯨ? ꯕꯥꯃꯣꯟꯅ ꯆꯦꯡ ꯁꯨꯖꯟꯈ꯭ꯔꯀꯥꯟꯗ ꯆꯥꯛ ꯊꯣꯡꯕ ꯉꯝꯂꯔꯣꯏ ꯍꯥꯏꯔꯛꯑꯗꯕꯨ ꯕꯥꯃꯣꯟ ꯆꯩ ꯆꯥꯔꯣꯏ꯫ ꯍꯣꯏ! ꯃꯍꯧꯁꯥꯗꯒꯤ ꯅꯪꯁꯦ ꯑꯉꯥꯡ ꯅꯤꯡꯉꯝꯕ ꯑꯣꯏꯅ ꯍꯧꯔꯛꯄ꯭ꯔꯥ? ꯑꯉꯥꯡ ꯑꯣꯏꯔꯤꯉꯩꯗꯒꯤ ꯑꯩꯁꯦ ꯃꯤꯅ ꯂꯥꯛꯆꯕ ꯌꯥꯗꯕ꯫ ꯌꯨꯝꯁꯤꯗꯗꯤ ꯅꯪ ꯑꯀꯟꯕ ꯌꯥꯔꯣꯏ꯫ ꯅꯋꯥ ꯂꯧꯗꯦ! ꯀꯔꯤ? ꯅꯋꯥ ꯂꯧꯗꯦ! ꯑꯩ, ꯑꯣ, ꯃꯩ ꯊꯣꯝꯃꯛꯀꯦ ꯅꯪ! ꯑꯣꯏ, ꯅꯪ ꯂꯣꯏꯅꯤ ꯅꯪ! ꯅꯪ ꯊꯣꯝꯃꯛꯀꯦ ꯅꯪ! ꯂꯣꯏꯅꯤ ꯅꯪ ꯃꯤ ꯎꯁꯤꯠꯇꯕ ꯁꯥꯗꯅ! ꯑꯩꯁꯨ ꯅꯣꯏ ꯅꯌꯨꯝꯁꯦ ꯂꯩꯇ ꯂꯥꯏꯔꯦ ꯍꯥꯏꯗꯅ! ꯍꯥ? ꯂꯩꯇ ꯂꯥꯏꯔꯦ ꯍꯥꯏꯗꯅ ꯃꯤꯅꯥꯏ ꯑꯣꯏꯕ ꯂꯥꯛꯄ꯭ꯔꯣ? ꯅꯣꯏ ꯅꯈꯨꯔꯥꯁꯤꯅ ꯑꯩꯁꯦ ꯅꯪ ꯅꯋꯥ ꯁꯥꯎꯍꯟꯕ ꯂꯥꯛꯄꯅꯦ꯫ ꯑꯩꯕꯨ ꯌꯣꯡ ꯃꯥꯜꯂꯤ ꯀꯔꯤ ꯃꯥꯜꯂꯤ ꯀꯥꯏꯅ꯫ ꯍꯩ, ꯑꯩꯁꯦ ꯌꯣꯡ ꯃꯥꯟꯕ ꯑꯩꯁꯦ ꯅꯪ ꯅꯄꯨꯔꯣꯏꯕ ꯁꯥꯗꯣꯔꯤꯕꯅꯤ꯫ ꯑꯗꯨꯗꯤ ꯅꯪꯁꯦ ꯌꯣꯡ ꯑꯃꯣꯝ ꯇꯥꯔꯦꯅꯦ꯫ ꯀꯀꯥꯒꯤꯁꯤ ꯈꯜꯂꯒ ꯅꯨꯡꯉꯥꯏꯇꯕꯒꯤ ꯋꯥꯅꯤ꯫ ꯃꯥꯅꯦ꯫ ꯑꯗꯨ ꯀꯀꯥꯁꯦ ꯁꯨꯃꯥꯏꯅ ꯇꯧꯁꯤ꯫ ꯀꯀꯥꯁꯤ ꯌꯥꯝ ꯇꯉꯥꯏ ꯐꯗ꯭ꯔꯕ꯭ꯔꯣ? ꯇꯉꯥꯏ ꯐꯗꯕ ꯑꯩꯗꯤ ꯌꯥꯝ ꯍꯧꯖꯤꯛ ꯊꯨꯡꯉꯨꯔꯅꯤ ꯅꯪꯕꯨ ꯊꯕꯛ ꯆꯠꯄ ꯍꯧꯗꯣꯔꯤꯅꯦ꯫ ꯑꯗꯨꯅꯦ ꯅꯨꯡꯉꯥꯏꯇ꯭ꯔꯤꯁꯤ꯫ ꯑꯁ, ꯐꯔꯦꯁꯦ ꯀꯀꯥ, ꯑꯩ ꯋꯥꯁꯨ ꯋꯥꯅ ꯑꯩꯒꯤ ꯅꯨꯄꯤꯁꯤꯒꯤ ꯑꯣꯏꯔꯗꯤ 50,000 ꯑꯃꯨꯛꯀ ꯍꯥꯞꯆꯤꯟꯕꯤꯔꯣ꯫ ꯍꯥ? ꯀꯩꯅꯣꯅꯦ, ꯑꯩꯈꯣꯏꯅꯕꯨ ꯍꯧꯖꯤꯛꯇ ꯂꯥꯈ ꯑꯃꯗꯤ ꯌꯥꯔꯛꯀꯗꯥꯏꯅꯦ? ꯀꯔꯤꯅꯣ ꯀꯀꯥ, ꯒꯥꯔꯤ ꯕꯟꯙꯣꯛ ꯂꯧꯔꯨꯔꯒ ꯏꯟꯖꯤꯟ ꯌꯥꯎꯔꯝꯗꯦ ꯀꯩ ꯀꯥꯟꯗꯣꯔꯤꯒꯦ? ꯑꯣ, ꯇꯉꯥꯏ ꯐꯗ꯭ꯔꯕꯅꯤꯅ ꯀꯀꯥ, 20,000 ꯍꯥꯞꯄꯒꯦ꯫ ꯀꯀꯥ, ꯁꯨꯃꯥꯏꯅ ꯇꯧꯔꯣ, 30,000 ꯁꯨꯍꯟꯕꯤꯔꯣ꯫ 20ꯗ ꯑꯗꯨꯝ ꯌꯥꯔꯕ ꯀꯩꯅꯣ? ꯑꯁ, 5,000ꯗꯪꯒ ꯍꯥꯞꯆꯤꯟꯕꯤꯔꯣ꯫ ꯀꯩꯅꯣ? ꯍꯥ? ꯅꯣꯏꯅ ꯃꯃꯜ ꯈꯨꯂꯩꯗꯨꯕꯨ ꯀꯩꯅꯣ? ꯑꯩꯁꯤꯕꯨ ꯌꯦꯜꯂꯣ? ꯉꯥꯅꯨꯔꯣ? ꯑꯣꯛꯂꯣ? ꯇꯨꯃꯤꯟ ꯂꯩ! ꯀꯔꯤꯅꯣ? ꯅꯪꯅ ꯐꯖꯅ ꯊꯣꯛꯂꯛꯑꯝꯃꯗ꯭ꯔꯣ ꯁꯨꯃꯥꯏꯅ ꯉꯥꯡꯅꯔꯝꯈꯤꯔꯣ? ꯐꯩꯇꯦꯛꯑꯒ ꯊꯣꯛꯂꯛꯑꯦ꯫ ꯀꯣꯕꯔ ꯕꯣꯝꯒꯤ ꯃꯃꯜ ꯍꯥꯏꯒꯠꯂꯛꯑꯦꯗꯅ ꯍꯧꯖꯤꯛꯇꯤ꯫ ꯆꯪꯉꯣ, ꯆꯪꯉꯣ꯫ ꯅꯨꯄꯤ ꯃꯥꯟ ꯑꯝꯇ ꯊꯣꯛꯂꯛꯑꯣ꯫ ꯁ꯭ꯋꯥꯏꯗꯅ ꯂꯝꯑꯣꯛ ꯇꯥꯟꯅꯕꯗꯧꯅ ꯂꯩꯔꯣ, ꯌꯥꯔꯦ, ꯆꯪꯉꯣ, ꯆꯪꯉꯣ꯫ ꯐꯕꯨ ꯐꯃꯟꯈ꯭ꯔꯦꯗ, ꯌꯥꯅ ꯌꯥꯅꯕ ꯁꯤꯟꯅꯔꯒ ꯂꯣꯏꯔꯦ꯫ ꯏꯕꯨꯡꯉꯣ, ꯅꯪ ꯑꯩꯒꯤ ꯏꯆꯥꯅꯨꯄꯤ ꯁꯤꯒꯨꯝꯕ ꯂꯩꯁꯥꯕꯤ ꯃꯆꯥ ꯅꯪ ꯊꯦꯡꯅꯈ꯭ꯔꯕ? ꯑꯩ ꯀꯀꯥ ꯎꯈ꯭ꯔꯦꯗ꯫ ꯍꯣꯁꯄꯤꯇꯥꯜꯗ ꯏꯔꯨ ꯏꯔꯨ ꯍꯥꯏꯔ ꯂꯣꯏ ꯄꯨꯈꯠꯂꯛꯄ ꯅꯨꯄꯤ꯫ ꯏꯆꯥ ꯂꯝꯖꯥ ꯂꯥꯛꯄꯒꯤ ꯑꯋꯥꯕꯁꯦ ꯏꯆꯥꯒꯤ ꯃꯁꯛ ꯎꯕꯗ ꯃꯥꯒꯤ ꯑꯋꯥꯕ ꯄꯨꯡꯀꯥꯎ ꯍꯦꯛ ꯀꯥꯎꯔꯦ꯫ ꯑꯣꯀꯦ, ꯏꯆꯥꯒꯤ ꯂꯨꯍꯣꯡꯕꯒꯤ ꯊꯧꯔꯝ ꯃꯄꯨꯡ ꯐꯥꯅ ꯄꯥꯡꯊꯣꯛꯈ꯭ꯔꯕꯣ? ꯐꯔꯦ, ꯌꯥꯝ ꯅꯨꯡꯉꯥꯏꯔꯦ꯫ ꯄꯥꯕꯨꯡ ꯏꯆꯥꯗ ꯂꯨꯍꯣꯡꯉꯁꯤ, ꯂꯨꯍꯣꯡꯉꯁꯤ, ꯃꯇꯝ ꯍꯦꯟꯒꯅꯤ ꯍꯥꯏ꯫ ꯅꯪꯅꯗꯤ ꯑꯦꯛꯁꯟ ꯁꯨꯡꯇꯧ ꯇꯧꯗꯦ꯫ ꯍꯟꯗꯛꯇꯤ ꯀꯔꯣꯝꯗꯩꯅꯣ ꯈꯪꯗꯦ꯫ ꯅꯪꯒꯤ ꯅꯈꯨꯔꯥ ꯑꯉꯥꯎꯕꯁꯤꯅ ꯍꯧꯗꯣꯔꯛꯄꯗ ꯏꯆꯥꯅ ꯑꯦꯛꯁꯦꯞ ꯇꯧꯔꯦ꯫ ꯄꯥꯕꯨꯡ ꯀꯌꯥꯝ ꯍꯔꯥꯎꯏ ꯈꯪꯕ꯭ꯔꯥ? ꯐꯔꯦ, ꯐꯔꯦ, ꯐꯔꯦ꯫ ꯇꯥꯆꯧ, ꯍꯥꯎꯅꯦ꯫ ꯑꯗ ꯏꯆꯥꯒꯤ ꯂꯨꯍꯣꯡꯕꯁꯤ ꯇꯥꯆꯧꯅ ꯌꯥꯎꯕ ꯅꯪꯂꯔꯣꯏ ꯍꯥꯏꯔꯛꯄꯗꯨꯗ ꯅꯅꯥꯎꯅꯁꯨ ꯍꯥꯊꯨ ꯍꯥꯊꯨ ꯄꯥꯡꯊꯣꯛꯈꯤꯕꯁꯤꯗ, ꯑꯦ, ꯇꯥꯆꯧ, ꯋꯥꯔꯧꯕ ꯅꯣ ꯄ꯭ꯔꯣꯕ꯭ꯂꯦꯝ, ꯀꯩꯝ ꯈꯜꯂꯨꯅꯨ꯫ ꯅꯪ ꯏꯅꯥꯎ, ꯅꯪꯒꯤꯁꯨ ꯅꯆꯥꯅꯤ ꯀꯩꯅꯣꯁꯦ꯫ ꯀꯩꯝ ꯈꯜꯂꯨꯅꯨ, ꯀꯩꯝ ꯈꯜꯂꯨꯅꯨ꯫ ꯇꯥꯆꯧꯅ ꯍꯟꯗꯛ ꯊꯣꯛꯂꯛꯏꯁꯨ ꯃꯇꯝ ꯌꯥꯝ ꯐꯪꯄꯣꯠꯇꯦ꯫ ꯑꯣꯟꯂꯤ 3 ꯃꯟꯁ꯫ ꯊꯥ 3ꯈꯛꯀꯤ ꯃꯇꯝꯅꯤ꯫ ꯑꯇꯩ ꯂꯩꯔꯤ ꯏꯃꯥ ꯂꯨꯄꯥ ꯀꯔꯥꯏ? ꯇꯥꯆꯧ, ꯁꯣꯝꯗ ꯂꯩꯔꯦ꯫ ꯏꯃꯥ ꯂꯨꯄꯥꯅꯦ꯫ ꯆꯦ, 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 ꯄꯥꯕꯨꯡ꯫ ꯑꯣ, ꯌꯥꯏ꯫ ꯀꯩꯅꯣ ꯃꯥꯗꯤ ꯃꯁꯝ ꯃꯅꯥꯁꯦ ꯀꯩꯅꯣ ꯃꯥ ꯂꯨꯍꯣꯡꯕ ꯀꯨꯏꯗꯦ ꯍꯥꯏꯔꯣ? ꯇꯥꯆꯧ, ꯃꯥꯁꯤ ꯔꯣꯛ ꯁ꯭ꯇꯥꯔꯅꯦ꯫ ꯔꯣꯛ ꯁ꯭ꯇꯥꯔ? ꯃꯥꯒꯤ ꯄ꯭ꯔꯣꯒ꯭ꯔꯥꯝꯁꯦ ꯑꯥꯎꯠ ꯑꯣꯐ ꯃꯊꯪ, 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 ꯃꯊꯪ ꯂꯩꯌꯦꯕ꯫ ꯑꯣ, okay, okay, no problem, no problem. ꯀꯩꯅꯣ ꯑꯩꯅ ꯇꯥꯆꯧ ꯎ ꯄꯥꯏꯕꯗ ꯌꯨꯝꯁꯤꯗ ꯑꯣꯏꯔꯝꯃꯤ ꯐꯤꯕꯝꯁꯦ ꯒ꯭ꯌꯥꯟ ꯑꯃ ꯇꯥꯗ꯭ꯔꯦ ꯋꯥꯅꯤ꯫ Okay, no problem, no problem. Okay, ꯌꯥꯔꯦ, ꯌꯥꯔꯦ, ꯌꯥꯔꯦ꯫ ꯑꯦ, ꯏꯃꯥ ꯂꯝꯕꯥ, ꯅꯪ ꯀꯀꯥ ꯃꯆꯥ ꯈꯨꯔꯨꯝꯃꯣ꯫ ꯀꯀꯥ ꯃꯆꯥ ꯀꯧꯈ꯭ꯔꯣ꯫ ꯅꯃꯥꯅꯤ ꯈꯪꯅ ꯇꯧꯔꯤꯅꯤ꯫ ꯑꯦ, ꯌꯥꯔꯦ, ꯌꯥꯔꯦ꯫ ꯅꯨꯡꯉꯥꯏ, ꯑꯦ, ꯅꯨꯡꯉꯥꯏꯔꯦ, ꯐꯅ ꯀꯀꯥ ꯃꯆꯥꯗꯤ ꯒ꯭ꯌꯥꯟ ꯃꯦꯟ ꯑꯃ ꯇꯥꯗ꯭ꯔꯦ꯫ ꯑꯦ, ꯌꯥꯔꯦ, ꯐꯔꯦ, ꯅꯪ ꯄꯣꯊꯥꯖꯔꯨꯔꯣ, ꯋꯥꯔꯨꯔꯅꯨ, ꯋꯥꯔꯝꯃꯅꯤ, ꯇꯥꯆꯧ ꯆꯠꯄꯗ꯫ ꯍꯣꯔꯦꯟ ꯅꯪꯅ ꯍꯥꯏꯕ ꯁꯦꯟꯐꯝꯗꯣ ꯍꯣꯔꯦꯟ ꯑꯩ ꯅꯪꯉꯣꯟꯗ ꯆꯞ ꯄꯤꯈ꯭ꯔꯒꯦ꯫ ꯌꯥꯔꯦ, ꯇꯥꯆꯧ꯫ ꯀꯔꯤ? ꯇꯥꯆꯧ꯫ ꯀꯩꯅꯣ, ꯏꯅꯥꯎ ꯌꯥꯝ ꯆꯤꯜꯂꯕꯣ? ꯑꯦ, ꯀꯣꯝꯃꯤ, ꯇꯥꯆꯧ, ꯀꯣꯝꯃꯤ꯫ ꯇꯥꯆꯧ ꯉꯥꯏ ꯀꯩꯅꯣ ꯍꯧꯖꯤꯛꯇꯤ? ꯑꯦ, ꯀꯣꯝꯃꯤ꯫ ꯀꯩꯅꯣ, ꯑꯩ ꯀꯩꯅꯣ, ꯑꯩ ꯆꯤꯜꯂꯦ꯫ ꯀꯣꯝꯃꯤ꯫ ꯑꯣ, ꯇꯥ ꯈꯣꯏꯔꯦ꯫ ꯀꯗꯥꯏꯗ ꯅꯪ ꯉꯁꯥꯏ ꯃꯤ ꯊꯨꯝꯂꯦ, ꯊꯨꯝꯂꯕꯣ? ꯀꯩꯅꯣ? ꯇꯥꯆꯧ꯫ ꯅꯨꯄꯤ ꯃꯆꯥꯁꯦ ꯀꯅꯥꯅꯣ? ꯑꯩꯈꯣꯏ ꯊꯣꯏꯔꯦ꯫ ꯀꯩꯅꯣꯅꯦ, ꯇꯥꯆꯧ, ꯅꯅꯥꯏ ꯑꯩꯒꯤ ꯍꯧꯅꯨꯕꯤꯅꯤ꯫ ꯀꯔꯤꯕ? ꯅꯪ ꯍꯧꯖꯤꯛꯀꯤꯗꯣ ꯀꯔꯤꯕ? ꯏꯃꯥꯒ ꯏꯄꯥꯒꯗꯨꯅ ꯏꯕꯦꯝꯃ ꯍꯥꯏꯕꯗꯤ ꯍꯦꯜꯂꯛꯇꯕꯤ ꯑꯩꯁꯤ ꯅꯪꯅ ꯃꯌꯥꯝ ꯃꯥꯡꯁꯦ ꯑꯩꯁꯦ ꯍꯥꯎꯅꯨꯕꯤꯕꯅ꯫ ꯅꯪ ꯅꯕꯨꯛꯇꯣ ꯈꯨꯗꯣꯝꯕꯤ ꯊꯤꯜꯂꯣ꯫ ꯑꯁ! ꯅꯪꯁꯤ ꯆꯥꯎꯈꯠꯈꯤꯗ꯭ꯔꯦꯍꯦ, ꯂꯩꯍꯥꯎ꯫ ꯅꯪꯗꯤ ꯀꯔꯤ ꯆꯥꯎꯈꯠꯂꯤꯅꯣ? ꯅꯪꯕꯨ ꯀꯩꯗ ꯆꯥꯎꯈꯠꯂꯤꯅꯣꯕ? ꯑꯩꯁꯤꯕꯨ ꯅꯣꯏ ꯅꯌꯨꯝꯁꯤꯗ ꯎꯍꯩ ꯋꯥꯍꯩ ꯀꯦꯜꯂꯛꯄꯗꯨꯅ ꯄꯨꯗ꯭ꯔꯨꯛ ꯄꯇ꯭ꯔꯥꯛ ꯇꯥꯔꯛꯄ꯭ꯔꯕ ꯑꯩꯁꯤꯕꯨ? ꯀꯩꯅꯣ? ꯂꯣꯛꯇꯒꯤ ꯏꯁꯤꯡ ꯆꯦꯡꯒꯨꯝ ꯆꯦꯟꯊꯔꯒ ꯇꯨꯔꯦꯟꯗ ꯌꯧꯔꯒ ꯅꯣꯏ ꯅꯌꯨꯝꯁꯤꯗ ꯑꯩꯁꯦ ꯒꯣꯗ꯭ꯔꯣ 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 ꯆꯦꯟꯁꯤꯜꯂꯛꯄ꯭ꯔꯕ ꯑꯩꯁꯦ? ꯑꯩ! ꯋꯥꯉꯥꯡ ꯁꯉꯥꯡ ꯐꯖ ꯐꯖꯅ ꯉꯥꯡꯕ ꯇꯝꯃꯨꯀꯣ꯫ ꯀꯔꯤ ꯈꯜꯂꯒ ꯂꯧꯔꯛꯈꯤꯒꯦꯗꯣ ꯑꯗꯨ ꯈꯜꯂꯒ ꯋꯥ ꯉꯥꯡꯉꯣ ꯍꯥꯏꯁꯤꯅꯤ꯫ ꯂꯩꯍꯥꯎ! ꯑꯩꯅ ꯉꯥꯡꯉꯤꯁꯦ ꯐꯖꯕꯤ ꯂꯣꯟꯗꯥꯅꯤ ꯍꯦ ꯅꯪꯕꯣ꯫ ꯑꯣ, ꯅꯪꯅ ꯉꯁꯥꯏ ꯉꯥꯡꯉꯤꯁꯦ ꯑꯩ ꯃꯌꯥꯝꯁꯦ ꯐꯖꯕꯤ ꯂꯣꯟꯗꯥꯅꯦꯕ꯫ ꯐꯖꯕꯤ ꯂꯣꯟꯗꯥꯅꯦꯕ꯫ ꯐꯖꯕꯤ ꯂꯣꯟꯗꯥꯅꯤ ꯍꯥꯏꯗꯅ ꯑꯩꯅ ꯅꯪꯁꯨ ꯑꯩꯒꯤ ꯊꯕꯛ ꯏꯪꯈꯥꯡ ꯁꯨꯅꯕ ꯊꯝꯕ ꯑꯩꯒꯤ ꯃꯤꯅꯥꯏꯅꯤ ꯍꯥꯏꯗꯅ ꯅꯪ ꯅꯨꯡꯉꯥꯏꯒꯗ꯭ꯔꯗꯣ? ꯑꯔꯦ, ꯃꯁꯤ ꯈꯨꯕꯣꯛ ꯑꯃꯅꯤ꯫ ꯑꯔꯦ, ꯑꯣꯏ! ꯍꯣꯏ꯫ ꯑꯣ, ꯑꯩ ꯉꯁꯥꯏꯗ ꯁꯨꯝ ꯅꯣꯏ ꯉꯥꯡꯉꯤ ꯋꯥꯁꯦ ꯗꯤꯁꯤꯄ꯭ꯂꯤꯟ ꯑꯃ ꯌꯥꯎ꯫ ꯌꯥꯔꯦ, ꯌꯥꯔꯦ, ꯇꯥꯆꯧ꯫ ꯁꯦ, ꯑꯉꯥꯡꯁꯤꯡꯁꯦ ꯄꯥꯡꯉꯧ꯫ ꯇꯥꯆꯧ ꯂꯥꯛꯑꯒ ꯌꯨꯝꯁꯦ ꯁꯦꯝꯖꯤꯟꯒꯦ ꯂꯩꯔꯤꯅꯤꯁꯦ꯫ ꯑꯩꯒꯤ ꯄꯩꯁꯥ ꯈꯔ ꯀꯧꯔꯦ, ꯇꯥꯆꯧ꯫ ꯇꯥꯆꯧ ꯂꯥꯛꯑ ꯁꯦꯝꯖꯤꯟꯒꯦ ꯂꯩꯔꯤꯅꯤ꯫ ꯉꯥꯡꯉꯤꯁꯦ ꯉꯁꯥꯏ ꯇꯥꯒꯦ ꯇꯥꯕꯅꯤ꯫ ꯗꯤꯁꯤꯄ꯭ꯂꯤꯟ ꯑꯃ ꯏꯌꯥꯎ ꯌꯥꯎꯗ꯭ꯔꯦ꯫ ꯀꯩꯅꯣ ꯅꯪ ꯀꯣꯏꯔꯦ ꯅꯪ ꯇꯧꯔꯝꯃꯤꯁꯦ? ꯁꯣꯔꯤ꯫ ꯁꯦ ꯌꯦꯡꯉꯣ꯫ ꯍꯦ! ꯈꯨꯔꯥ ꯈꯨꯔꯥ ꯇꯝꯃꯤ ꯃꯌꯥꯝꯁꯦ꯫ ꯅꯪ ꯀꯟꯗꯤꯁꯟ꯫ ꯌꯥꯝꯅ ꯅꯨꯡꯉꯥꯏꯅ ꯄꯥꯟꯈꯤꯕꯅꯤꯗꯤ ꯏꯇꯩ ꯍꯥꯏ꯫ ꯅꯣꯡꯖꯨ ꯊꯥꯗꯒꯗꯤ ꯑꯩꯈꯣꯏ ꯏꯃꯨꯡ ꯂꯝꯌꯥꯏꯁꯦ꯫ ꯍꯦ! ꯅꯇꯩ ꯃꯃꯥꯡꯗ ꯁꯤꯠꯇꯕ ꯇꯧꯅꯨ! ꯅꯣꯛꯀꯅꯨ ꯍꯥꯏꯒꯟꯕ ꯌꯥꯕ꯭ꯔꯥ? ꯑꯩ ꯀꯅꯥꯅꯣ ꯈꯪꯕ꯭ꯔꯥ? ꯑꯩ ꯁꯥꯎꯗꯧꯔꯦ! ꯈꯪꯉꯦ, ꯈꯪꯉꯦ, ꯅꯪꯕꯣ꯫ ꯌꯥꯔꯦ, ꯌꯥꯔꯦ, ꯌꯥꯔꯦ꯫ ꯌꯥꯔꯦ, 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 ꯌꯥꯔꯦ꯫ ꯇꯥꯏ, ꯁꯥꯏꯁꯤꯅ ꯈꯔ ꯅꯥꯟꯕꯅꯦ, ꯅꯪꯅ ꯀꯥꯞꯊꯣꯛꯄ ꯁꯤꯗꯤ꯫ ꯌꯥꯔꯦ, ꯌꯥꯔꯦ꯫ ꯇꯥꯗꯧꯗꯦ, ꯋꯥꯔꯤ ꯆꯠꯁꯤꯜꯂꯣ꯫ ꯐꯪꯉꯦ ꯌꯥꯔꯦ꯫ ꯋꯥꯔꯤ ꯁꯥꯏꯗꯣ꯫ ꯑꯣ, ꯑꯇꯩ ꯂꯥꯏꯔꯤꯌꯦ꯫ ꯑꯃꯁꯤꯅ ꯑꯃꯨꯛ ꯀꯅꯥꯅꯣ? ꯑꯁ, ꯌꯥꯔꯦ, ꯌꯥꯔꯦ꯫ ꯅꯨꯡꯉꯥꯏꯈ꯭ꯔꯖꯥꯠꯅꯤ꯫ ꯑꯣꯟꯊꯣꯛꯅ ꯕꯥꯕꯨ ꯆꯥꯔꯤ ꯍꯟꯗꯛꯇꯤ꯫ ꯃꯕꯥꯅꯤ ꯄꯥꯔꯤ, ꯃꯕꯥꯅꯤ꯫ ꯑꯩ ꯏꯅꯥꯎꯅꯨꯄꯥ ꯑꯇꯣꯝꯕꯒꯤ ꯃꯑꯣꯡ ꯃꯇꯧꯁꯤ ꯀꯃꯥꯏꯅ ꯇꯧꯗꯣꯏꯅꯣ ꯑꯩꯁꯨ ꯃꯝꯃꯦ꯫ ꯁꯤꯅꯤꯅꯦ ꯇꯧꯔꯤꯁꯦ꯫ ꯏꯆꯥꯆꯥ! ꯄꯥꯕꯨꯡ ꯍꯥꯏꯒꯦ꯫ ꯍꯣꯏ, ꯍꯣꯏ꯫ ꯍꯧꯖꯤꯛ ꯎꯔꯦꯅ ꯂꯩꯔꯝꯃꯤꯕ ꯅꯨꯄꯥ ꯅꯨꯄꯤꯒꯤ ꯃꯑꯣꯡꯗꯣ꯫ ꯑꯗꯨꯅ ꯃꯩꯇꯩꯒꯤ ꯏꯄꯥ ꯏꯄꯨꯁꯤꯡꯅ ꯍꯥꯏꯔꯝꯃꯦ, ꯌꯨꯝ ꯄꯥꯟꯕ ꯍꯥꯏꯕꯁꯦ ꯇꯨꯔꯦꯜꯒꯤ ꯂꯩꯉꯣꯏꯗꯒꯤ ꯍꯦꯟꯅ ꯀꯨꯞꯄꯦꯅ꯫ ꯌꯨꯝ ꯄꯥꯟꯃꯤꯟꯅꯕ ꯃꯇꯝꯗ ꯂꯩꯔꯤꯕ ꯅꯨꯄꯥ ꯑꯃꯗꯤ ꯅꯨꯄꯤ ꯂꯩꯆꯤꯟꯁꯦ ꯐꯖꯅ ꯊꯥꯏꯅꯦ ꯀꯁꯥꯔꯁꯤꯕꯨ꯫ ꯀꯃꯥꯏꯅ ꯇꯧꯔꯤꯅꯣ? ꯂꯩꯃꯤꯟꯅꯔꯤꯕ ꯅꯨꯄꯥ ꯑꯅꯤꯁꯤꯅ ꯃꯤꯁꯑꯟꯗꯔꯁꯇꯦꯟꯗꯤꯡ ꯂꯩꯔꯕ, ꯀꯝꯃꯨꯅꯤꯀꯦꯁꯟ ꯒꯦꯞ ꯂꯩꯔꯕ ꯏꯃꯨꯡꯗ ꯗꯤꯕꯂꯞꯃꯦꯟ ꯂꯩꯇꯦ, ꯁꯥꯟꯇꯤ ꯂꯩꯇꯦ꯫ ꯍꯣꯏ, ꯍꯣꯏ꯫ It's okay. ꯀꯔꯤ? ꯑꯩ ꯏꯆꯥꯒꯤ ꯃꯤꯡ ꯀꯔꯤ ꯀꯧꯕ? ꯃꯥꯂꯪꯕ꯫ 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 Nice name. You listen. ꯌꯦꯡꯉꯣ, ꯑꯩ ꯏꯆꯥꯅꯨꯄꯤꯁꯦ꯫ ꯁꯦ, ꯃꯇꯣꯝꯗ ꯌꯥꯎꯕꯤꯅꯤ꯫ ꯆꯨꯝꯃꯤ, ꯄꯥꯕꯨꯡ, ꯆꯨꯝꯃꯤ꯫ ꯄꯤꯁꯛ ꯄꯤꯛꯂꯤꯉꯩꯗꯒꯤ ꯃꯃꯥꯅ ꯂꯧꯅ ꯍꯨꯟꯗꯣꯛꯄꯤꯔꯝꯃꯤ꯫ ꯃꯥꯒꯤ ꯃꯈꯨꯔꯥꯁꯤꯡ ꯃꯦꯟꯈꯥꯗꯩ ꯆꯥꯎꯖꯔꯦ꯫ ꯍꯣꯏ꯫ ꯃꯇꯝ ꯂꯦꯞꯄ ꯈꯤꯕꯤꯛꯇ ꯃꯥ ꯅꯨꯄꯤꯅꯤ ꯍꯥꯏꯕꯗꯅꯤ ꯅꯨꯄꯥꯒꯤ ꯀꯦꯔꯦꯛꯇꯔ ꯌꯥꯝ ꯂꯩꯕꯅꯤ꯫ ꯂꯩ, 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 ꯂꯩ꯫ ꯆꯥꯅꯤꯡꯕꯗ ꯆꯥ, ꯁꯦꯠꯅꯤꯡꯕꯗ ꯁꯦꯠ, ꯃꯥꯒꯤ ꯃꯈꯨꯔꯥꯁꯤꯡ ꯃꯦꯟꯈꯥꯗ ꯆꯥꯎꯖꯔꯛꯄ꯫ ꯆꯨꯝꯃꯤ, ꯆꯨꯝꯃꯤ, ꯆꯨꯝꯃꯤ꯫ ꯑꯗꯨꯒ ꯃꯥꯗꯤ ꯑꯉꯥꯡ ꯑꯣꯏꯔꯤꯉꯩꯗꯒꯤ ꯍꯧꯔꯒ ꯃꯥꯒꯤ ꯏꯗꯨꯀꯦꯁꯟ ꯕꯦꯛꯒ꯭ꯔꯥꯎꯟ ꯑꯌꯥꯝꯕ ꯃꯅꯤꯄꯨꯔꯒꯤ ꯃꯄꯥꯟꯗ ꯁꯨꯝ ꯂꯩꯔꯛꯄꯒꯤ ꯍꯧꯅꯕ ꯍꯣꯏ꯫ ꯃꯩꯇꯩ ꯑꯩꯈꯣꯏꯒꯤ ꯇ꯭ꯔꯦꯗꯤꯁꯟ ꯑꯦꯟ ꯀꯜꯆꯔ ꯃꯥ ꯀꯌꯥ ꯃꯨꯟꯅ ꯈꯪꯉꯝꯗꯦ꯫ ꯍꯣꯏ, ꯆꯨꯝꯃꯤ, ꯌꯥꯝ ꯆꯨꯝꯃꯤ꯫ ꯑꯗꯣ ꯍꯧꯖꯤꯛꯇꯤ ꯑꯩꯒꯤ ꯏꯆꯥꯅꯨꯄꯤꯁꯦ ꯃꯄꯨꯡ ꯃꯔꯩ ꯐꯥꯔꯛꯇꯅ ꯁꯥꯒꯩ ꯑꯃ ꯑꯣꯡꯗꯅ ꯃꯧ ꯑꯃ ꯀꯥꯏꯗꯣ ꯑꯣꯏꯔꯕꯅꯤꯅ ꯑꯩꯒꯤ ꯏꯆꯥꯅꯨꯄꯤꯁꯤꯒ ꯍꯩꯇ ꯁꯤꯡꯗꯕ ꯈꯪꯗꯕ ꯄꯨꯝꯅꯃꯛ ꯐꯨ ꯆꯩꯗꯅ ꯋꯥꯔꯛ ꯋꯥꯇꯦꯝꯕꯗꯤ ꯏꯆꯥꯏ ꯈꯨꯠꯇ ꯂꯩꯔꯦꯀꯣ꯫ ꯍꯧꯖꯤꯛꯀꯤ ꯑꯗꯨꯃꯥꯏꯅ ꯌꯥꯗꯦ꯫ ꯐꯅꯤ, ꯄꯥꯕꯨꯡ꯫ ꯃꯤ ꯃꯃꯥꯡꯗ ꯃꯤꯅ ꯅꯣꯡꯉꯥꯟꯕꯗ ꯊꯕꯛ ꯇꯧꯕ ꯌꯥꯕ ꯅꯠꯇꯦ꯫ ꯑꯦ, ꯀꯝꯗꯧꯕ? ꯍꯥ? ꯑꯩꯅ ꯅꯉꯣꯟꯗ ꯉꯔꯥꯡꯗꯒꯤ ꯀꯔꯤ ꯍꯥꯏ? ꯄꯥꯕꯨꯡꯁꯤ ꯉꯁꯤ ꯊꯣꯛꯂꯛꯑꯅꯤ, ꯅꯪ ꯃꯧ ꯑꯃ ꯑꯣꯏꯕꯒꯤ ꯐꯤꯖꯦꯠ ꯂꯩꯇꯦꯡ ꯁꯦꯠꯂ ꯂꯩꯌꯣꯅ ꯑꯩꯅ ꯍꯥꯏꯗꯕ꯭ꯔꯥ? ꯃꯤꯅꯁꯨ ꯃꯁꯤ ꯍꯦ, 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 ꯍꯦ꯫ ꯑꯩꯅ ꯍꯥꯏꯔꯤꯁꯦ꯫ ꯌꯥꯔꯦ, ꯌꯥꯔꯦ, ꯍꯣꯏ, ꯍꯣꯏ, ꯌꯥꯔꯦ, ꯌꯥꯔꯦ, ꯌꯥꯔꯦ꯫ ꯑꯩꯁꯨ ꯀꯔꯤ ꯅꯨꯡꯒꯤ ꯍꯥꯏꯔꯣꯝꯗꯣ ꯌꯧꯔꯦ꯫ ꯁꯦ, ꯁꯦ, ꯐꯔꯦ, ꯁꯦ, ꯄꯥꯕꯨꯡ ꯍꯥꯏꯒꯦ꯫ ꯃꯇꯨꯡꯗꯤꯅꯦ, ꯈꯨꯠ ꯁꯥ ꯌꯥꯎꯅꯔꯨꯔꯅꯨ꯫ ꯋꯥꯅ ꯍꯦꯛ ꯉꯥꯡꯉꯛꯄ, ꯃꯤꯅ ꯍꯦꯛ ꯌꯦꯡꯉꯛꯄꯗꯅꯦ ꯚꯥꯕ ꯑꯗꯨꯝ ꯇꯥꯗꯔꯣ꯫ ꯀꯣ, ꯌꯥꯔꯦ꯫ ꯋꯥꯏ, ꯋꯥꯏ꯫ ꯑꯦ, ꯋꯥꯏ, ꯋꯥꯏ, ꯉꯥꯏꯈꯣ, ꯉꯥꯏꯈꯣ꯫ ꯑꯩꯃ ꯀꯝꯄꯅꯤ ꯄꯨꯔꯛꯏ꯫ ꯋꯥꯏ, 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 ꯋꯥꯏ꯫ Hello? Yeah, yeah, yeah. It's me. Okay, I'm fine. Yeah, yeah, yeah. I will do, I'll do, I'll do, I'll do. Okay, I know. I hand over everything to Mr. Yeah, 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 I'll come, I'll come anytime, man. Sure, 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 sure. ꯀꯩꯅꯣꯅꯦ, ꯍꯧꯖꯤꯛ ꯃꯈꯣꯟ ꯇꯥꯏꯗꯣ? ꯁꯦꯠ ꯂꯥꯎꯕ ꯃꯈꯣꯟ ꯇꯥꯏꯅꯦ꯫ ꯑꯉꯥꯡ ꯅꯨꯡꯒ ꯊꯥꯗꯣꯛꯄ꯭ꯔꯅꯦ? ꯄꯥꯕꯨꯡ, ꯀꯩꯅꯣ? ꯑꯩ ꯀꯩꯅꯣ, ꯑꯉꯥꯡ ꯁ꯭ꯋꯥꯏꯗ ꯉꯥꯎꯁꯤꯟꯅ ꯂꯩꯕ ꯃꯥꯜꯂꯦ꯫ ꯄꯥꯕꯨꯡ, ꯑꯩꯗꯤ ꯀꯩꯝ ꯇꯧꯍꯧꯗꯦ, ꯀꯩꯗꯧꯔꯒꯦ? ꯄꯥꯕꯨꯡꯅ ꯌꯥꯝ ꯄꯥꯝꯖꯕ ꯄꯣꯏꯔꯣꯝꯒ ꯍꯋꯥꯏ ꯊ꯭ꯔꯥꯛꯀꯗꯣ ꯑꯩꯅ ꯊꯣꯡꯉꯤ, ꯄꯥꯕꯨꯡ꯫ That's okay. ꯃꯗꯨꯗꯤ ꯄꯥꯕꯨꯡꯒꯤ ꯐꯦꯚꯣꯔꯥꯏꯠ ꯗꯤꯁꯅꯤ ꯀꯩꯅꯣ꯫ ꯄꯥꯕꯨꯡꯒꯤ ꯆꯥꯅꯕ ꯑꯩ ꯄꯨꯁꯤꯜꯂꯨꯈꯤꯒꯦ꯫ ꯑꯣꯀꯦ꯫ ꯑꯗꯨ ꯄꯥꯕꯨꯡ꯫ ꯀꯩꯗꯧꯔꯦ? ꯄꯥꯕꯨꯡꯒꯤ ꯆꯩꯁꯨꯁꯤ ꯑꯩ ꯄꯨꯁꯤꯟꯕꯤꯔꯝꯃꯒꯦ꯫ ꯑꯣꯀꯦ, ꯊꯝꯃꯣ꯫ ꯄꯥꯕꯨꯡ ꯍꯥꯏꯒꯦ꯫ ꯄꯥꯕꯨꯡꯅ ꯄꯥꯏꯔꯤꯕ ꯂꯤꯆꯩꯁꯦ ꯑꯆꯝꯕ ꯂꯤꯆꯩ ꯅꯠꯇꯦ꯫ ꯂꯩꯈꯤꯗ꯭ꯔꯕ ꯅꯪꯒꯤ ꯅꯄꯨ, ꯂꯥꯏꯑꯣꯏꯈ꯭ꯔꯕ ꯏꯁꯤꯡꯗ ꯄꯨꯟꯅ ꯁꯤꯔꯝꯃꯣ꯫ ꯇꯥꯆꯧꯅ ꯃꯥꯂꯪꯕꯅ ꯑꯩꯈꯣꯏ ꯄꯨꯟꯅ ꯆꯥꯃꯤꯟꯅꯅꯕ꯫ ꯀꯀꯥ, ꯃꯥꯗꯤ ꯉꯔꯥꯡꯗꯒꯤ ꯃꯁꯥ ꯅꯨꯡꯉꯥꯏꯇꯦ, ꯆꯥꯅꯤꯡꯗ꯭ꯔꯦꯅ ꯆꯥꯗ꯭ꯔꯕꯅꯤ, ꯀꯀꯥ꯫ ꯇꯥꯆꯧ꯫ ꯀꯩꯅꯣ, ꯑꯉꯥꯡꯁꯦ ꯒꯨꯂꯤ, ꯀꯩꯅꯣ, ꯃꯁꯥ ꯉꯝꯗꯦ ꯁꯤꯅ ꯒꯨꯂꯤ ꯀꯩꯝꯇ ꯄꯤꯖꯗꯕ꯭ꯔꯥ? ꯑꯩ ꯒꯨꯂꯤ ꯉꯔꯥꯡ ꯑꯩ ꯄꯤꯔꯛꯄ ꯒꯨꯂꯤꯗꯣ ꯂꯩ꯫ ꯒꯨꯂꯤ ꯆꯥꯔꯦ, ꯄꯥꯕꯨꯡ, ꯆꯥꯔꯦ꯫ ꯒꯨꯂꯤ ꯆꯥꯈ꯭ꯔꯕꯣ? ꯆꯥꯔꯦ, ꯆꯥꯔꯦ, ꯄꯨꯛ ꯅꯥꯕꯒꯤ꯫ ꯅꯪꯒꯤ ꯀꯀꯥꯁꯤꯅ ꯒꯨꯂꯤ ꯂꯩꯕ꯭ꯔꯣ? ꯂꯩꯗ, ꯇꯥꯆꯧ꯫ ꯑꯣꯀꯦ, ꯑꯣꯀꯦ, ꯑꯃ ꯆꯥꯈ꯭ꯔꯦ꯫ ꯐꯔꯦ, ꯐꯔꯦ, ꯐꯔꯦ꯫ ꯌꯦꯡꯉꯣ, ꯄꯥꯕꯨꯡ ꯍꯥꯏꯒꯦ꯫ ꯀꯨꯏꯔꯦ ꯑꯩꯒꯤ ꯏꯆꯥꯅꯨꯄꯤꯁꯤꯅ ꯊꯣꯡꯕ ꯆꯥꯛ ꯏꯟꯁꯥꯡꯒ ꯆꯥꯗꯕꯗꯣ꯫ ꯍꯣꯏ, ꯍꯣꯏ, ꯄꯥꯕꯨꯡ꯫ ꯉꯁꯤꯗꯤ ꯑꯩꯒꯤ ꯏꯆꯥꯅꯨꯄꯤꯅ ꯑꯦꯔꯦꯟꯖ ꯇꯧꯔꯤꯁꯦ ꯄꯥꯕꯨꯡꯒꯤ ꯐꯦꯚꯣꯔꯥꯏꯠ ꯗꯤꯁꯅꯤ꯫ ꯍꯣꯏ, ꯍꯣꯏ꯫ ꯉꯁꯤꯗꯤ ꯏꯄꯥ ꯏꯆꯥ ꯏꯆꯥ ꯄꯨꯂꯞ ꯄꯨꯟꯁꯤꯜꯂꯒ ꯆꯥꯎꯈꯠꯄ ꯅꯨꯡꯉꯥꯏꯔꯒ꯫ It's okay, follow me. ꯍꯣꯏ, ꯅꯪ ꯆꯥꯛ ꯌꯥꯝ ꯆꯥꯔꯨꯁꯤ꯫ ꯑꯣ, ꯆꯥꯛ ꯌꯥꯝ ꯂꯥꯝꯃꯦ꯫ ꯑꯩ ꯋꯥ ꯍꯥꯏꯒꯦ꯫ ꯏꯆꯥꯅꯨꯄꯤꯗꯣ ꯃꯈꯨꯠ ꯃꯁꯥ ꯌꯥꯝ ꯊꯨꯕꯅꯤ꯫ ꯅꯪ ꯆꯪꯁꯤꯜꯂ ꯁꯦꯠ ꯁꯥꯠ ꯁꯦꯠ ꯁꯥꯠ ꯇꯧꯅ ꯍꯣꯏꯅꯦ, ꯃꯑꯣꯡ ꯑꯃ ꯇꯧꯔꯤꯁꯦ꯫ ꯑꯗꯨꯅ ꯉꯥꯛꯄ ꯂꯩꯔꯝꯃꯣ꯫ ꯑꯩ ꯃꯥꯒꯤ ꯃꯑꯣꯡ ꯃꯇꯧ ꯇꯥꯖꯅꯤ ꯑꯩ ꯄꯨꯁꯤꯜꯂꯛꯀꯦ꯫ ꯑꯗꯣ ꯀꯀꯥ, ꯁꯦꯜ ꯃꯐꯝꯗ ꯁꯣꯏꯅꯗꯕꯤ꯫ ꯑꯩ ꯃꯥꯟꯅꯕ ꯍꯣꯠꯅꯖꯒꯦ꯫ ꯌꯥꯔꯦ, ꯌꯥꯔꯦ, ꯁꯣꯏꯅꯗꯕꯤ, ꯆꯦꯟꯅꯗꯕꯤ, ꯆꯦꯟꯅꯗꯕꯤ꯫ ꯑꯩꯅ ꯈꯜꯂꯤꯕ ꯋꯥꯈꯜꯁꯤ ꯆꯨꯝꯕ꯭ꯔꯥ? ꯆꯨꯝꯃꯦ꯫ ꯑꯩꯅ ꯄꯥꯡꯊꯣꯛꯀꯦ ꯈꯜꯂꯤꯕ ꯊꯕꯛ ꯊꯧꯔꯝ ꯀꯌꯥꯁꯦ, ꯊꯕꯛ ꯀꯌꯥꯁꯦ ꯄꯥꯡꯊꯣꯛꯄ ꯂꯣꯏꯗ꯭ꯔꯤ ꯐꯥꯎꯕꯗꯤ ꯌꯨꯝꯁꯤꯗ ꯁꯩꯗꯥꯡꯗꯨꯅ ꯂꯩꯕ ꯇꯥꯏ꯫ ꯑꯩ ꯃꯈꯣꯏꯅ ꯀꯧꯔꯛꯄ ꯉꯥꯏꯕ ꯑꯣꯏꯅ ꯃꯉꯣꯟꯁꯤꯗ ꯉꯥꯏꯔꯒꯦ꯫ ꯏꯃꯥꯒꯤ ꯇꯣꯝꯕ, ꯅꯪꯕꯨ ꯃꯐꯝ ꯀꯗꯥꯏꯗ ꯂꯩꯈ꯭ꯔꯕꯒꯦ? ꯅꯪꯕꯨ ꯏꯃꯥꯒꯤ ꯅꯥꯛꯇ ꯑꯃꯨꯛ ꯍꯟꯅ ꯅꯪꯂꯔꯣꯏꯗ꯭ꯔꯥ? ꯏꯃꯥꯒꯤ ꯇꯣꯝꯕ, ꯅꯪꯕꯨ ꯏꯃꯥꯒꯤ ꯅꯥꯛꯇ ꯑꯃꯨꯛ ꯍꯟꯅ ꯅꯪꯂꯔꯣꯏꯗ꯭ꯔꯥ? ꯀꯔꯤ? ꯇꯝꯐꯥ ꯀꯥꯏ ꯂꯩ? ꯈꯨꯝꯃꯣ! ꯇꯝꯐꯥ ꯀꯥꯏ ꯂꯩ? ꯁꯣꯝꯕꯨ ꯀꯅꯥ? ꯉꯛꯏꯔꯣ? ꯃꯤꯍꯥꯠꯄꯒꯤ ꯃꯃꯥꯅꯤꯅ ꯉꯛꯁꯤꯟꯅꯕꯁꯨ ꯍꯩꯔꯦꯅꯦꯀꯣ꯫ ꯍꯣꯏ, ꯑꯩ ꯅꯃꯥ ꯅꯆꯥꯒꯤ ꯌꯥꯔꯣꯟ ꯄꯨꯝꯅꯃꯛ ꯈꯪꯂꯒ ꯂꯥꯛꯂꯕꯅꯤ꯫ ꯅꯆꯥꯗꯨꯒꯤ ꯃꯔꯝꯗ ꯑꯈꯪ ꯅꯪꯅ ꯑꯩꯉꯣꯟꯗ ꯍꯥꯏꯔꯣ꯫ ꯑꯣ, ꯏꯆꯥꯒꯤ ꯃꯔꯝꯗ ꯑꯩꯅ ꯈꯪꯕ? ꯅꯆꯥꯗꯨꯒꯤ ꯃꯔꯝꯗ ꯑꯈꯪ ꯅꯪꯅ ꯑꯩꯉꯣꯟꯗ ꯍꯥꯏꯒꯗꯕꯅꯤ꯫ ꯏꯕꯨꯡꯉꯣ, ꯑꯩꯒꯤ ꯏꯆꯥꯗꯣ ꯃꯄꯥꯅ ꯄꯤꯁꯛ ꯄꯤꯛꯅ ꯍꯨꯟꯗꯣꯛꯄꯤꯔꯝꯕꯗꯒꯤ ꯃꯃꯥ ꯑꯩꯅ ꯆꯥꯎꯅꯕ ꯌꯣꯛꯆꯔꯛꯈꯤ꯫ ꯑꯩꯉꯣꯟꯗꯗꯤ ꯏꯆꯥꯅ ꯊꯕꯛ ꯇꯧꯔꯒ ꯃꯃꯥ ꯑꯩꯕꯨ ꯅꯨꯡꯉꯥꯏꯅ ꯊꯝꯕꯤꯒꯅꯤ ꯍꯥꯏꯔꯝꯃꯤ꯫ ꯑꯗꯨꯕꯨ ꯑꯩꯒꯤ ꯏꯆꯥꯗꯣ ꯌꯥꯗꯣ! ꯅꯆꯥ ꯃꯤꯍꯥꯠꯄꯗꯨꯒꯤ ꯄꯨꯟꯁꯤ ꯋꯥꯔꯤ ꯂꯤꯌꯨ ꯍꯥꯏꯕ ꯅꯠꯇꯦ꯫ ꯑꯩꯅ ꯍꯪꯕꯗꯤ ꯃꯥ ꯍꯧꯖꯤꯛ ꯃꯐꯝ ꯀꯗꯥꯏꯗ ꯂꯩꯒꯦ ꯍꯥꯏꯕꯅꯤ꯫ ꯏꯕꯨꯡꯉꯣ, ꯑꯩꯁꯨ ꯏꯆꯥꯕꯨ ꯊꯤꯔꯤꯕꯅꯤ꯫ ꯏꯕꯨꯡꯉꯣꯅ ꯑꯩꯒꯤ ꯏꯆꯥꯒꯤ ꯐꯤꯕꯝ ꯂꯩꯐꯝ ꯈꯪꯂꯕꯗꯤ ꯃꯃꯥ ꯑꯩꯉꯣꯟꯗ ꯇꯥꯛꯄꯤꯔꯝꯕ ꯌꯥꯏ꯫ ꯍꯣꯏ, ꯁꯣꯔꯤ, ꯁꯣꯔꯤ, ꯑꯩ ꯅꯪ ꯇꯝꯐꯥ ꯂꯩꯐꯝ ꯈꯪꯗꯦ? ꯑꯩ ꯈꯪꯗꯦ꯫ ꯅꯪ ꯂꯩꯐꯝ ꯈꯪꯗꯦ? ꯑꯩ ꯈꯪꯗꯦ꯫ ꯅꯪ ꯈꯪꯗꯦ? ꯑꯩ ꯈꯪꯗꯦ꯫ ꯍꯣꯏ! ꯏꯃꯥꯗ! ꯏꯆꯥ ꯀꯌꯥꯒꯤ ꯃꯆꯥ ꯉꯥꯎꯔꯕ ꯑꯩꯉꯣꯟꯗ ꯑꯗꯨꯃꯛ ꯇꯝꯐꯥ ꯑꯩꯉꯣꯟꯗ ꯑꯩꯕꯨ ꯍꯥꯠꯂꯣ꯫ ꯌꯥꯝ ꯂꯥꯡꯕ꯭ꯔꯥ ꯄꯥꯝꯕ꯭ꯔꯥ? ꯑꯦ! ꯃꯤ ꯑꯝꯇ ꯁ꯭ꯋꯥꯏꯗ ꯂꯥꯛꯄꯤꯔꯣ ꯑꯝꯇꯪ꯫ ꯑꯝꯇ ꯄꯤꯔꯛꯑꯣ, ꯀꯩꯅꯣ꯫ ꯅꯪ ꯂꯥꯛꯁꯤꯗ꯫ ꯂꯤꯂꯥ ꯇꯧꯁꯤꯔꯥ ꯇꯧꯒꯨꯝꯁꯤꯔꯥ ꯂꯥꯛꯑꯣ, ꯇꯧꯊꯣꯛꯑꯁꯤ꯫ ꯐꯥꯒꯤ ꯅꯠꯇꯦ ꯇꯧꯁꯦ꯫ ꯁꯤꯟꯕꯤꯔ ꯂꯥꯛꯄꯤꯔꯕ ꯃꯤ ꯑꯝꯇ ꯊꯣꯛꯄꯤꯔꯣ ꯁ꯭ꯋꯥꯏꯗ ꯂꯤꯂꯥꯒꯤ꯫ ꯅꯪ ꯂꯩꯇ꯭ꯔꯖꯥꯠꯂꯥ? ꯂꯤꯂꯥ ꯇꯣꯛꯑꯁꯤꯔꯥ? ꯌꯦꯡꯅꯤꯡꯗ꯭ꯔ ꯆꯠꯈꯣ ꯀꯣ꯫ ꯌꯦꯡꯅꯤꯡꯗ꯭ꯔ ꯆꯠꯈꯣ꯫ ꯌꯨ ꯊꯛꯆꯜꯂꯤꯁꯤꯗ ꯁꯥꯟꯅꯕ ꯅꯠꯇꯦ꯫ ꯐꯥꯒꯤ ꯅꯠꯇꯦ꯫ ꯅꯪ ꯇꯧꯒꯦꯔꯥ ꯁꯦ? ꯃꯈꯥ ꯇꯥꯅ ꯅꯪ ꯂꯥꯡꯉꯗꯤ ꯀꯩꯗꯧꯅꯤ? ꯀꯣ? ꯏꯇꯥꯎ ꯃꯈꯥ ꯇꯥꯕꯤꯌꯨ꯫ ꯍꯜꯂꯣ! ꯏꯃꯥꯂꯥ! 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 ꯏꯃꯥ! ꯏꯃꯥ! ꯏꯃꯥꯗꯨꯕꯨ ꯌꯨꯝꯁꯤ ꯊꯥꯗꯣꯛ ꯆꯠꯈ꯭ꯔꯕ ꯖꯥꯠꯂꯥ? ꯀꯩꯗꯧꯔꯒꯦ, ꯏꯃꯥ? ꯍꯥ? ꯏꯃꯥ, ꯀꯩꯗꯧꯔꯒꯦ? ꯑꯩ ꯈꯪꯗꯦ! ꯑꯩ ꯈꯪꯗꯦ! ꯏꯃꯥ! ꯏꯃꯥ! ꯑꯩ ꯈꯪꯗꯦ! ꯏꯃꯥ! ꯅꯪ ꯀꯅꯥꯅꯣ? ꯅꯪ ꯀꯅꯥꯅꯣ? ꯅꯪ ꯀꯅꯥꯅꯣ? ꯏꯃꯥ, ꯑꯩ ꯇꯝꯐꯥꯒꯤ ꯃꯔꯨꯞꯅꯤ, ꯏꯃꯥ꯫ ꯏꯃꯥ, ꯀꯩꯗꯧꯔꯦ? ꯏꯃꯥꯅ ꯏꯄꯥ ꯄꯥꯈꯠꯅ ꯂꯩꯔꯝꯃꯤꯁꯤꯕꯨ? ꯏꯃꯥꯅ ꯀꯅꯥꯅ ꯀꯩ ꯇꯧꯕ ꯌꯥꯎꯔꯒꯦ, ꯏꯃꯥ? ꯅꯪꯕꯨ, ꯏꯃꯥ? ꯅꯪꯕꯨ ꯏꯁꯥꯒꯤ ꯃꯔꯨꯞ? ꯃꯥꯅꯦ, ꯏꯃꯥ꯫ ꯀꯩꯗꯧꯔꯒꯦ, ꯏꯃꯥ? ꯏꯃꯥꯅ ꯏꯄꯥ ꯄꯥꯈꯠꯅ ꯂꯩꯔꯝꯃꯤꯁꯤꯕꯨ? ꯏꯃꯥꯗ ꯀꯅꯥꯅ ꯇꯥꯊꯤ ꯇꯧꯏ ꯇꯧꯕ ꯌꯥꯎꯒꯦꯅꯦ, ꯏꯃꯥ? ꯃꯁꯤ ꯃꯇꯝ ꯀꯨꯏꯅ ꯇꯥꯕ ꯐꯪꯈꯤꯗ꯭ꯔꯕ ꯅꯨꯡꯁꯤ ꯃꯔꯨꯞ ꯃꯄꯥꯡ ꯑꯃꯠꯇ ꯌꯨꯝꯁꯤꯗ ꯂꯥꯛꯑꯦ ꯍꯥꯏꯕꯁꯤ ꯏꯃꯥꯅ ꯍꯥꯏꯕꯤꯕ ꯌꯥꯗꯦꯀꯣ꯫ ꯀꯔꯤꯒꯨꯝꯕ ꯏꯃꯥꯅ ꯍꯥꯏꯈꯤꯕ ꯇꯥꯔꯕꯗꯤ ꯏꯃꯥꯕꯨ ꯇꯥꯊꯤ ꯇꯧꯏ ꯇꯧꯕ꯫ ꯀꯩ ꯍꯥꯏꯅꯣꯕ? ꯏꯃꯥ ꯆꯠꯂꯒꯦ꯫ ꯏꯃꯥꯒꯤ ꯇꯝꯐꯥ! ꯀꯔꯦꯝꯅ ꯃꯥꯅ ꯍꯥꯏꯕ ꯗꯥꯏꯂꯣꯛꯇꯣ ꯁꯨꯝ ꯇꯧꯁꯜꯂꯛꯄ, ꯁꯨꯝ ꯇꯧꯁꯜꯂꯛꯄ, ꯃꯤ ꯎꯁꯤꯠꯇ꯭ꯔꯤꯃꯦꯅ꯫ ꯅꯪꯕꯨ ꯃꯐꯝ ꯀꯌꯥ ꯍꯥꯏꯖꯔꯛꯏꯕꯒꯦ? ꯄꯨꯔꯥ ꯂꯋꯥꯏꯗ꯫ ꯏꯃꯥꯒꯤ ꯋꯥꯗꯒꯤ ꯅꯪꯕꯨ ꯀꯌꯥꯝ ꯀꯨꯏꯅ ꯎꯅ ꯎꯅ ꯂꯣꯏꯈꯤꯒꯗꯒꯦ? ꯏꯃꯥ ꯋꯥꯔꯦ, ꯏꯃꯥꯒꯤ ꯅꯥꯛꯇ ꯍꯜꯂꯣ, ꯏꯃꯥ ꯋꯥꯔꯦ꯫ ꯀꯩꯗꯧꯔꯦ, ꯏꯃꯥ? ꯑꯗꯨꯛ ꯊꯃꯣꯏ ꯁꯣꯛꯅ ꯀꯞꯄꯤꯔꯝꯃꯤꯗꯤ? ꯄꯥꯈꯠꯄꯤꯒꯅꯨ, ꯏꯃꯥ꯫ ꯏꯃꯥꯒꯤ ꯅꯥꯛꯇ ꯑꯩꯈꯣꯏ ꯑꯁꯨꯛ ꯌꯥꯝ ꯂꯩꯔꯤꯁꯤꯗꯤ꯫ ꯏꯃꯥꯕꯨ ꯀꯩꯗꯧꯕ ꯌꯥꯎꯔꯒꯦ? ꯏꯃꯥ, ꯍꯧꯈ꯭ꯔꯕ ꯄꯨꯟꯁꯤ ꯋꯥꯔꯤ ꯀꯌꯥ ꯅꯤꯡꯁꯤꯡꯂꯨꯔꯒ ꯏꯃꯥ ꯏꯇꯣꯝꯇ ꯇꯦꯡꯊꯥꯁꯤꯜꯂꯝꯕꯅꯤ꯫ ꯏꯃꯥ ꯀꯩꯁꯨ ꯇꯧꯗꯦ꯫ ꯋꯥꯕꯤꯒꯅꯨ ꯏꯃꯥ꯫ ꯏꯃꯥꯒꯤꯗꯃꯛꯇ ꯑꯩꯈꯣꯏ ꯑꯁꯨꯛ ꯌꯥꯝ ꯂꯩꯔꯤꯁꯤꯗꯤ꯫ ꯑꯗꯨ ꯏꯃꯥ, ꯇꯝꯐꯥꯒꯤ ꯏ ꯄꯥꯎꯒꯗꯤ ꯏꯃꯥꯅ ꯇꯥꯕ ꯂꯩꯕ꯭ꯔꯥ? ꯇꯥꯈꯤꯗ꯭ꯔꯦ꯫ ꯏꯆꯥꯒꯤ ꯏ ꯄꯥꯎꯗꯣ ꯃꯃꯥ ꯑꯩ ꯇꯥꯈꯤꯗꯕ ꯀꯨꯏꯔꯦ꯫ ꯑꯗꯨ ꯏꯃꯥ, ꯇꯝꯐꯥꯒꯤ ꯃꯔꯨꯞ ꯃꯄꯥꯡꯒꯗꯤ ꯏꯃꯥꯒꯤ ꯅꯥꯛꯇ ꯂꯥꯛꯄ꯭ꯔꯥ? ꯃꯤꯍꯥꯠꯄ, ꯂꯝꯗꯝ ꯑꯁꯤꯒꯤ ꯉꯝ ꯑꯣꯏꯔꯤꯕ ꯏꯆꯥꯒꯤ ꯃꯔꯨꯞꯄꯨ ꯃꯐꯝ ꯀꯗꯥꯏꯗ ꯂꯩꯔꯝꯒꯗꯒꯦ ꯏꯕꯨꯡꯉꯣ? ꯏꯕꯨꯡꯉꯣ ꯀꯨꯏꯅ ꯀꯨꯏꯅ ꯅꯥꯊꯣꯛꯇꯨꯅ ꯁꯤꯈꯤ ꯍꯥꯏ꯫ ꯊꯝꯅꯕ ꯊꯤꯕꯤꯌꯨ, ꯐꯝꯐꯝ ꯊꯣꯛꯄ ꯆꯩꯔꯥꯛ ꯄꯤꯕꯤꯌꯨ꯫ ꯏꯕꯨꯡꯉꯣ, ꯏꯃꯥꯁꯨ ꯈꯪꯉꯤꯗ, ꯂꯝꯗꯝ ꯑꯁꯤꯒꯤ ꯑꯥꯏꯟꯗꯤ ꯑꯉꯝꯕ ꯊꯕꯛꯁꯤꯡꯒꯤ ꯁꯔꯨꯛ ꯌꯥꯎꯗꯦ, ꯂꯥꯏꯔꯕ ꯇꯣꯜꯂꯕꯁꯤꯡꯒꯤ ꯁꯔꯨꯛꯅꯤ ꯍꯥꯏꯕꯗꯣ ꯏꯃꯥ ꯈꯪꯉꯤ ꯏꯕꯨꯡꯉꯣ, ꯏꯃꯥ ꯈꯪꯉꯤ꯫ ꯏꯃꯥ! ꯑꯣ, ꯃꯐꯝ ꯑꯁꯤꯗꯁꯨ ꯁꯣꯔꯁꯦ꯫ ꯍꯥꯏ꯫ ꯑꯩꯅ ꯐꯪꯂꯕ ꯊꯤꯗꯦ꯫ ꯍꯣꯏ꯫ ꯇꯥꯏꯕꯪꯄꯥꯟꯁꯤ ꯁꯦꯟꯖꯥꯎ ꯄꯥꯏꯕ ꯅꯈꯣꯏ ꯈꯛꯇꯅꯤ ꯍꯥꯏ ꯈꯟꯕ꯭ꯔꯣ? ꯇꯣꯜꯂ ꯇꯥꯕ ꯑꯩꯈꯣꯏꯒꯤ ꯁꯔꯨꯛ ꯌꯥꯎꯗꯦ ꯅꯪꯅ ꯈꯟꯕ꯭ꯔꯣ? ꯈꯨꯝꯃꯣ! ꯑꯩ ꯂꯥꯜꯂꯦ꯫ ꯂꯥꯜꯂꯦ, ꯊꯋꯥꯏꯗꯨꯗꯤ ꯀꯟꯕꯤꯌꯨ꯫ ꯑꯩ ꯂꯥꯜꯂꯦ꯫ ꯅꯪꯅ ꯃꯇꯝ ꯑꯃꯗ ꯂꯩꯗꯨꯅ ꯄꯨꯈꯤꯕ ꯂꯣꯗꯣ ꯑꯩꯅ ꯉꯁꯤꯁꯨ ꯅꯪ ꯄꯨꯗꯨꯅ ꯂꯥꯛꯈꯤ꯫ ꯅꯪꯅ ꯃꯇꯝ ꯑꯃꯗ ꯃꯤ ꯀꯌꯥ ꯑꯃ ꯍꯥꯠꯈꯤꯕꯗꯣ ꯅꯪ ꯉꯁꯤꯗꯤ ꯅꯪ ꯑꯩꯅ ꯅꯪ ꯂꯦꯝ ꯊꯥ꯫ ꯑꯩ ꯊꯋꯥꯏꯗꯨꯗꯤ ꯀꯟꯕꯤꯌꯨ꯫ ꯑꯩ ꯂꯥꯜꯂꯦ꯫ ꯀꯔꯤ? ꯍꯣꯏ, ꯅꯪ IPC 370, 302 ꯄꯣꯛꯁꯣ ꯑꯦꯛꯀꯤ ꯃꯇꯨꯡ ꯏꯟꯅ ꯅꯪ ꯁꯤꯕ ꯆꯥꯡ ꯐꯪꯕ ꯌꯥꯁꯦ ꯅꯁꯥꯅ ꯈꯪꯉꯨꯀꯣ꯫ ꯃꯁꯥꯅ ꯌꯥꯗꯅ ꯁꯤꯕꯒꯤ ꯆꯩꯔꯥꯛ ꯐꯪꯖꯕ ꯇꯝꯐꯥ, ꯇꯝꯐꯥ, ꯇꯝꯐꯥ! ꯅꯠꯇꯦ, ꯑꯩꯈꯣꯏꯗ ꯆꯪꯉꯛꯏꯕ ꯅꯨꯄꯥꯁꯤꯕꯨ ꯀꯔꯤ ꯆꯥꯔ ꯍꯤꯡꯉꯤꯖꯥꯠꯅꯣ ꯁꯤꯕꯣ? ꯑꯌꯨꯛ ꯅꯨꯡꯊꯤꯜ ꯐꯪꯉꯦ, ꯃꯥꯒꯤ ꯀꯥ ꯃꯅꯨꯡꯁꯤꯗꯒꯤ ꯍꯦꯟꯗꯣꯛꯇꯦ꯫ ꯅꯨꯃꯤꯗꯥꯡꯗꯁꯨ ꯃꯋꯥ ꯃꯈꯣꯜ ꯑꯝꯇ ꯇꯥꯗꯦꯃꯤ꯫ ꯃꯀꯣꯏꯌꯣ ꯃꯌꯥꯝꯃꯣ, ꯔꯣꯍꯤꯌꯥꯡ ꯍꯥꯏꯗꯣꯏꯔꯝꯅꯦ ꯄꯣꯠꯁꯦ꯫ ꯑꯩꯈꯣꯏ ꯀꯀꯥꯁꯤꯅꯅꯦ, ꯑꯩꯒꯤ ꯅꯨꯄꯥ ꯁꯥꯅꯦꯅ ꯄꯨꯔꯛꯏꯁꯤꯕꯨ ꯊꯕꯛ ꯍꯥꯞꯄꯤꯅꯦꯅ ꯀꯣꯏꯆꯠ ꯆꯠꯂꯒ ꯄꯩꯁꯥ ꯈꯥꯏꯕ ꯀꯥꯡꯕꯨꯗꯣ ꯑꯣꯏꯔꯝꯗꯅ, ꯑꯩ ꯅꯨꯄꯥ ꯁꯥꯍꯜꯂꯨꯕ꯭ꯔꯥꯕꯨ ꯑꯩ ꯑꯣꯏꯅ ꯖꯦꯜꯗ ꯂꯩꯅꯤꯀꯣ꯫ ꯍꯣꯏ, ꯀꯩꯗꯧꯔꯦ? ꯅꯥꯇꯣꯟꯅ ꯃꯨꯔꯨꯝ ꯁꯣꯔ ꯂꯩꯔꯤꯗꯨꯅ? ꯀꯀꯥ, ꯀꯗꯥꯏ ꯆꯠꯇꯣꯏꯅꯣ? ꯊꯕꯛ ꯑꯃ ꯆꯠꯊꯣꯛꯀꯦ ꯇꯧꯕꯅꯦ꯫ ꯑꯣ, ꯑꯩꯈꯣꯏꯗ ꯂꯩꯔꯤꯕ ꯅꯨꯄꯥꯁꯦ ꯑꯍꯤꯡ ꯅꯨꯡꯊꯤꯜ ꯇꯥꯏꯑꯣꯟꯅꯔ ꯃꯥꯜꯂꯦꯗ꯫ ꯀꯩꯅꯣ ꯑꯍꯤꯡ ꯅꯨꯡꯊꯤꯜ ꯇꯥꯏꯑꯣꯟꯅꯕꯒ ꯍꯥꯏꯔꯤꯗꯨꯕꯣ ꯅꯪꯕꯣ? ꯑꯣ, ꯑꯍꯤꯡ ꯅꯨꯡꯊꯤꯜ ꯇꯥꯏꯑꯣꯟꯅꯕ ꯍꯥꯏꯕꯗꯤ ꯑꯌꯨꯛ ꯅꯨꯡꯊꯤꯟꯗꯅ ꯇꯨꯝꯂꯒ ꯅꯨꯡꯗꯥꯡ ꯅꯨꯡꯗꯥꯡ ꯍꯨꯔꯥꯟꯕ ꯆꯠꯂꯤꯔꯥ, ꯃꯤ ꯍꯥꯠꯄ ꯆꯠꯂꯤꯔꯥ? ꯑꯩ ꯄꯪꯆꯤꯡꯗ ꯆꯤꯡꯅꯩꯗ ꯀꯀꯥ꯫ ꯅꯪꯗꯤ ꯀꯃꯥꯏ